ꯂꯨꯞꯁꯤꯡ ꯄꯨꯟꯁꯤꯟꯅꯔꯦ ꯍꯥꯏꯕꯒꯤ ꯋꯥꯔꯦꯞ ꯂꯧꯕꯗꯒꯤ ꯊꯋꯥꯏ ꯃꯤꯔꯦꯜꯒꯤ ꯋꯤꯃꯦꯟ ꯋꯤꯡꯅ ꯆꯠꯊꯔꯛꯈꯤꯕ ꯁꯤꯗ꯭ꯔꯤꯕ ꯐꯥꯎꯕ ꯆꯔꯥ ꯍꯦꯟꯕꯒꯤ ꯈꯣꯡꯖꯪ ꯍꯟꯗꯣꯛꯈ꯭ꯔꯦ꯫ ꯍꯧꯖꯤꯛ ꯂꯩꯔꯤꯕ ꯃꯅꯤꯄꯨꯔ ꯂꯩꯉꯥꯛ ꯍꯤꯡꯅ ꯁꯤꯔꯦ ꯀꯣꯀꯣꯃꯤ꯫ ꯊꯣꯔꯛꯂꯤꯕ ꯅꯍꯥꯁꯤꯡ ꯀꯟꯅꯅꯕ ꯍꯣꯠꯅꯍꯧꯗ꯭ꯔꯕꯗꯤ ꯂꯩꯉꯥꯛꯁꯤ ꯄꯨꯝꯇꯣꯏ ꯇꯣꯏꯔꯒꯅꯤ ꯊꯋꯥꯏ ꯃꯤꯔꯦꯜ꯫ ꯇꯣꯉꯥꯟ ꯇꯣꯉꯥꯟꯕ ꯗꯤꯃꯥꯟ ꯈꯔꯒ ꯂꯣꯏꯅꯅ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯂꯨꯞ ꯄꯨꯝꯅꯃꯛ ꯑꯃꯠꯇ ꯑꯣꯏꯅ ꯄꯨꯟꯁꯤꯟꯒꯗꯕꯅꯤ ꯍꯥꯏꯕꯒꯤ ꯗꯤꯃꯥꯟꯗ ꯁꯤꯗ꯭ꯔꯤꯕ ꯐꯥꯎꯕ ꯆꯔꯥ ꯍꯦꯜꯂꯛꯈꯤꯕ ꯊꯋꯥꯏ ꯃꯤꯔꯦꯜ ꯋꯤꯃꯦꯟ ꯋꯤꯡꯒꯤ ꯈꯣꯡꯖꯪ ꯑꯁꯤꯗ ꯁꯔꯨꯛ ꯌꯥꯔꯛꯈꯤꯕꯤ ꯏꯃꯥ ꯑꯅꯤꯒꯤ ꯈꯣꯡꯖꯪ ꯍꯟꯗꯣꯛꯈꯤꯕꯒ ꯂꯣꯏꯅꯅ ꯃꯆꯥ ꯑꯣꯏꯕꯁꯤꯡꯅ ꯏꯁꯤꯡ ꯏꯟꯈ꯭ꯔꯦ꯫ ꯃꯅꯤꯄꯨꯔꯒꯤ ꯂꯨꯞꯁꯤꯡ ꯑꯃꯠꯇ ꯑꯣꯏꯅ ꯄꯨꯟꯁꯤꯟꯅꯕꯒꯤ ꯃꯇꯥꯡꯗ ꯉꯔꯥꯡ ꯏꯕꯣꯌꯥꯏꯃ ꯁꯨꯃꯥꯡ ꯂꯤꯂꯥ ꯁꯪꯂꯦꯜꯗ ꯇꯣꯉꯥꯟ ꯇꯣꯉꯥꯟꯕ ꯂꯨꯞꯁꯤꯡꯒꯤ ꯃꯤꯑꯣꯏꯁꯤꯡꯅ ꯁꯔꯨꯛ ꯌꯥꯗꯨꯅ ꯃꯤꯌꯥꯝꯒꯤ ꯃꯤꯐꯝ ꯑꯃ ꯄꯥꯡꯊꯣꯛꯈꯤ꯫ ꯃꯤꯐꯝ ꯑꯁꯤꯗ ꯁꯔꯨꯛ ꯌꯥꯈꯤꯕꯁꯤꯡꯅ ꯐꯣꯡꯗꯣꯔꯛꯄ ꯋꯥꯐꯝ ꯄꯨꯝꯅꯃꯛꯀꯤ ꯃꯇꯨꯡ ꯏꯟꯅ ꯑꯃꯠꯇ ꯑꯣꯏꯅ ꯋꯥꯔꯦꯞ 5 ꯂꯧꯈꯤ꯫ ꯋꯥꯔꯦꯞꯁꯤꯡ ꯑꯗꯨꯗꯤ ꯉꯔꯥꯡꯒꯤ ꯃꯤꯐꯝꯗ ꯁꯔꯨꯛ ꯌꯥꯈꯤꯕ ꯃꯅꯤꯄꯨꯔꯒꯤ CSOꯁꯤꯡ ꯑꯃꯠꯇ ꯑꯣꯏꯅ ꯄꯨꯟꯁꯤꯟꯕ, ꯑꯄꯨꯟꯕ CSOꯁꯤꯡꯒꯤ ꯋꯥꯔꯦꯞ ꯑꯃ ꯂꯧꯅꯕꯒꯤꯗꯃꯛ ꯉꯁꯤ ꯃꯤꯐꯝ ꯑꯃꯨꯛ ꯄꯥꯡꯊꯣꯛꯄ, ꯃꯁꯤꯗ CSOꯁꯤꯡꯒꯤ ꯃꯤꯍꯨꯠ 2-3ꯅ ꯁꯣꯏꯗꯅ ꯁꯔꯨꯛ ꯌꯥꯕꯤꯕ, ꯋꯥꯔꯦꯞ ꯑꯅꯤ ꯑꯁꯤꯅ ꯑꯆꯧꯕ ꯋꯥꯈꯜꯂꯣꯟ ꯑꯃ ꯑꯣꯏꯗꯨꯅ ꯊꯋꯥꯏ ꯃꯤꯔꯦꯜꯒꯤ ꯋꯤꯃꯦꯟ ꯋꯤꯡꯅ ꯁꯤꯗ꯭ꯔꯤꯕ ꯐꯥꯎꯕ ꯆꯔꯥ ꯍꯦꯟꯕꯒꯤ ꯆꯪꯁꯤꯜꯂꯛꯈꯤꯕ ꯈꯣꯡꯖꯪ ꯈꯨꯗꯛꯇꯒꯤ ꯍꯟꯗꯣꯛꯄ, ꯇꯥꯛꯗꯥꯜꯒꯤ ꯄꯕ꯭ꯂꯤꯛ ꯀꯥꯔꯐ꯭ꯌꯨꯒꯤ ꯈꯣꯡꯖꯪ ꯑꯃꯠꯇ ꯑꯣꯏꯅ ꯁꯧꯒꯠꯄ ꯑꯃꯁꯨꯡ ꯑꯔꯣꯏꯕ ꯋꯥꯔꯦꯞꯇꯅ ꯇꯉꯥꯏ ꯐꯗꯕꯒꯤ ꯃꯤꯐꯝ ꯑꯁꯤꯗ ꯁꯔꯨꯛ ꯌꯥꯕ ꯉꯝꯍꯧꯗꯕ CSOꯁꯤꯡꯅ ꯉꯁꯤ ꯑꯃꯨꯛ ꯍꯟꯅ ꯑꯄꯨꯟꯕꯒꯤ ꯋꯥꯔꯦꯞ ꯂꯧꯅꯕꯒꯤꯗꯃꯛ ꯐꯝꯒꯗꯧꯔꯤꯕ ꯃꯤꯐꯝꯗ ꯁꯔꯨꯛ ꯌꯥꯕ ꯍꯥꯏꯕ ꯋꯥꯐꯝ ꯌꯥꯎꯈꯤ꯫ ꯉꯔꯥꯡꯒꯤ ꯃꯤꯐꯝ ꯑꯗꯨ ꯁꯦꯅꯤꯌꯔ ꯀꯥꯎꯟꯁꯤꯜ ꯈꯥꯏꯗꯦꯝ ꯃꯅꯤꯅ ꯋꯥꯇꯦꯝꯂꯣꯏ ꯑꯣꯏꯔꯒ ꯑꯥꯝꯀꯤꯜꯒꯤ ꯄ꯭ꯔꯁꯤꯗꯦꯟ ꯑꯦꯜ ꯉꯥꯟꯕꯤ ꯑꯃꯁꯨꯡ MUꯒꯤ ꯂꯣ ꯗꯤꯄꯥꯔꯠꯃꯦꯟꯠꯀꯤ ꯄ꯭ꯔꯣꯐꯦꯁꯔ ꯋꯥꯏ ꯄ꯭ꯔꯦꯃꯥꯅꯟꯗꯅ ꯃꯤꯐꯝꯂꯣꯏꯁꯤꯡ ꯑꯣꯏꯈꯤ꯫ ꯃꯤꯐꯝꯒ ꯃꯔꯤ ꯂꯩꯅꯅ ꯊꯋꯥꯏ ꯃꯤꯔꯦꯜ ꯋꯤꯃꯦꯟ ꯋꯤꯡꯒꯤ ꯀꯟꯚꯤꯅꯔ ꯊꯣꯛꯆꯣꯝ ꯁꯨꯖꯦꯇꯥꯅ ꯐꯣꯡꯗꯣꯛꯈꯤꯕꯗ ꯊꯋꯥꯏ ꯃꯤꯔꯦꯜꯒꯤ ꯃꯃꯥꯁꯤꯡꯅ ꯆꯔꯥ ꯍꯦꯟꯕꯗ ꯂꯩꯉꯥꯛꯅ ꯐꯥꯒꯠꯄ ꯂꯥꯛꯂꯤꯕꯁꯤꯅꯗꯤ ꯃꯈꯣꯏ ꯂꯣꯗꯤ ꯈꯪꯂꯦ, ꯂꯩꯉꯥꯛꯅ ꯃꯅꯤꯄꯨꯔꯒꯤ ꯐꯤꯕꯝꯁꯤ ꯈꯪꯂꯕꯁꯨ ꯊꯕꯛ ꯄꯥꯡꯊꯣꯛꯄ ꯉꯝꯗ꯭ꯔꯕꯅꯤꯅ MLA ꯃꯤꯅꯤꯁꯇꯔꯁꯤꯡ ꯂꯣꯏꯅ ꯇꯣꯛꯊꯣꯛꯂꯣ, ꯃꯃꯥꯒꯤ ꯈꯣꯝꯂꯥꯡꯅ ꯆꯥꯎꯔꯛꯈꯤꯕ ꯃꯆꯥꯁꯤꯡ ꯉꯥꯛꯇꯅꯦ ꯃꯈꯣꯏꯅ ꯑꯆꯧ ꯑꯁꯥꯡ ꯑꯣꯏꯔꯒ ꯂꯩꯕꯥꯛꯀꯤ ꯊꯕꯛ ꯇꯧꯔꯛꯀꯅꯤ ꯍꯥꯏꯅ ꯊꯥꯖꯔꯝꯕꯗꯨ ꯇꯧꯔꯛꯇꯕꯗꯒꯤ ꯃꯃꯥꯁꯤꯡꯅ ꯌꯥꯝꯅ ꯄꯦꯟꯗꯕꯅꯦ꯫ CSOꯁꯤꯡꯁꯨ ꯄꯨꯟꯁꯤꯟꯅꯅꯕ ꯍꯥꯏꯕꯗꯒꯤ ꯂꯣꯏꯅ ꯂꯥꯛꯂꯦ, ꯑꯗꯨꯕꯨ ꯂꯨꯞ ꯑꯃꯈꯛꯇꯪꯗꯤ ꯂꯥꯛꯇ꯭ꯔꯦ, ꯏꯆꯥ ꯏꯁꯨ ꯃꯌꯥꯝ ꯁꯤꯔꯛꯂꯕꯅꯤꯅ MLA ꯅꯤꯐꯨꯁꯨ ꯄꯨꯟꯁꯤꯟꯗꯨꯅ ꯊꯕꯛ ꯄꯥꯏꯈꯠꯄꯤꯌꯨ ꯍꯥꯏꯈꯤ꯫ ꯃꯍꯥꯛꯅ ꯃꯈꯥ ꯇꯥꯅ BJP ꯃꯅꯤꯄꯨꯔ ꯄ꯭ꯔꯗꯦꯁꯀꯤ ꯄ꯭ꯔꯁꯤꯗꯦꯟ A ꯁꯔꯗꯥꯁꯨ ꯃꯃꯥ ꯑꯃꯅꯦ, ꯃꯍꯥꯛꯁꯨ ꯃꯃꯥ ꯑꯃ ꯑꯣꯏꯅ ꯁꯦꯟꯇꯔꯗ ꯍꯥꯏꯕ ꯌꯥꯏ, ꯑꯩ ꯇꯣꯛꯆꯔꯒꯦ, ꯑꯩꯒꯤ ꯏꯆꯥ ꯃꯌꯥꯝ ꯁꯤꯔꯦ, ꯃꯤꯌꯥꯝ ꯌꯥꯝꯅ ꯋꯥꯔꯦ, ꯁꯤꯕ ꯅꯥꯕ ꯑꯃꯠꯇ ꯈꯪꯗ꯭ꯔꯦ ꯍꯥꯏꯕꯁꯤ ꯍꯥꯏꯐꯝ ꯊꯣꯛꯏ ꯍꯥꯏꯈꯤ꯫ ꯑꯗꯨꯕꯨ ꯉꯁꯤ ꯐꯥꯎꯕꯗ ꯋꯥꯐꯝ ꯑꯁꯤ ꯀꯅꯥ ꯑꯃꯠꯇꯅ ꯍꯥꯏꯗ꯭ꯔꯤ꯫ ꯁꯤꯔꯤꯕꯁꯤꯡꯁꯨ ꯂꯥꯏꯔꯕ ꯃꯆꯥ ꯉꯥꯛꯇꯅꯦ, ꯊꯦꯡꯅꯔꯤꯕ ꯃꯃꯥꯁꯤꯡꯁꯨ ꯂꯥꯏꯔꯕꯤ ꯉꯥꯛꯇꯅꯦ, ꯀꯨꯀꯤꯒꯤ ꯂꯥꯟ ꯑꯁꯤ ꯏꯅꯥꯛ ꯈꯨꯟꯕ ꯃꯈꯣꯏꯗꯁꯨ ꯌꯧꯔꯛꯂꯣꯏ ꯍꯥꯏꯅꯤꯡꯉꯥꯏ ꯂꯩꯇꯦ꯫ ꯑꯩꯈꯣꯏ ꯃꯁꯦꯜ ꯄꯨꯟꯁꯤꯟꯅꯗꯨꯅ ꯂꯥꯎꯗ꯭ꯔꯒꯗꯤ ꯑꯃꯁꯨꯡ ꯍꯣꯠꯅꯗ꯭ꯔꯒꯗꯤ ꯃꯤꯇꯩ ꯐꯨꯔꯨꯞ ꯂꯩꯔꯔꯣꯏ ꯍꯥꯏꯕꯁꯤ ꯃꯈꯣꯏ ꯈꯪꯗꯕ ꯃꯥꯜꯂꯦ꯫ ꯗꯤꯃꯥꯟ ꯇꯥꯟꯗꯨꯅ ꯏꯃꯥꯁꯤꯡꯅ ꯆꯔꯥ ꯍꯦꯜꯂꯛꯂꯤꯕꯁꯤ CSOꯁꯤꯡ ꯑꯃꯗꯤ ꯂꯩꯉꯥꯛ ꯑꯅꯤꯒꯤ ꯃꯐꯝꯗꯅꯦ, CSOꯁꯤꯡꯗꯤ ꯄꯨꯟꯁꯤꯟꯅꯅꯕ ꯂꯥꯛꯅꯔꯕꯅꯦ꯫ ꯂꯩꯉꯥꯛ ꯑꯁꯤꯅ ꯀꯔꯤꯃꯠꯇ ꯇꯧꯔꯛꯇ꯭ꯔꯕꯅꯤꯅ ꯍꯧꯖꯤꯛꯇꯤ ꯏꯟꯈꯠꯂꯛꯂꯤꯕ ꯌꯨꯠꯁꯤꯡ ꯊꯣꯔꯛꯂꯦ꯫ ꯌꯨꯠꯁꯤꯡ ꯌꯥꯎꯁꯤꯜꯂꯛꯄ ꯍꯥꯏꯕꯁꯤ ꯆꯍꯤ 19 ꯐꯥꯎꯕꯒꯤ ꯑꯉꯥꯡ ꯌꯥꯎꯔꯛꯄꯅ ꯃꯃꯥꯒꯤ ꯈꯣꯝꯂꯥꯡ ꯃꯅꯝ ꯀꯣꯛꯇ꯭ꯔꯤꯕ ꯉꯥꯛꯇꯅꯦ꯫ ꯑꯐꯕ ꯅꯠꯇ꯭ꯔꯒ ꯐꯠꯇꯕꯗ ꯆꯠꯈꯤꯒꯅꯤ, ꯃꯔꯝ ꯑꯁꯤꯅ ꯃꯈꯣꯏꯒꯤ ꯇꯨꯡꯒꯤ ꯂꯝꯕꯤ ꯌꯦꯡꯗꯕ ꯌꯥꯗꯦ꯫ ꯑꯐꯕ ꯂꯝꯕꯤꯗ ꯆꯠꯈ꯭ꯔꯒꯗꯤ ꯐꯒꯗꯧꯔꯤꯕꯅꯤ, ꯃꯁꯤꯒꯤꯗꯃꯛ ꯃꯈꯣꯏꯕꯨ ꯀꯟꯒꯗꯕꯅꯤ, ꯂꯩꯉꯥꯛꯅ ꯃꯄꯤ ꯃꯄꯥ ꯑꯃ ꯑꯣꯏꯅ ꯇꯧꯐꯝ ꯊꯣꯛꯄꯁꯤꯡ ꯇꯧꯒꯗꯕꯅꯤ, ꯅꯠꯇ꯭ꯔꯕꯗꯤ ꯂꯩꯉꯥꯛꯁꯤ ꯄꯨꯝꯇꯣꯏ ꯇꯣꯏꯔꯒꯅꯤ꯫ ꯆꯤꯞ ꯃꯤꯅꯤꯁꯇꯔꯅ ꯁꯦꯟꯇꯔꯒꯤ ꯂꯩꯉꯥꯛꯇꯒꯤ ꯈꯔ ꯊꯩꯗꯣꯛꯄꯤꯗꯨꯅ ꯊꯕꯛ ꯄꯥꯏꯈꯠꯄꯤꯌꯨ ꯍꯥꯏꯈꯤ꯫ ꯃꯤꯐꯝ ꯑꯁꯤꯗ ꯋꯥ ꯉꯥꯡꯈꯤꯕ ꯐꯣꯛꯁꯀꯤ ꯄ꯭ꯔꯁꯤꯗꯦꯟ TH ꯃꯅꯤꯍꯥꯔꯅ ꯍꯥꯏ, ꯄꯨꯟꯁꯤꯜꯂꯒ ꯀꯔꯤ ꯇꯧꯕ ꯌꯥꯕꯒꯦ ꯍꯥꯏꯕꯗꯨ ꯈꯟꯅꯒꯗꯕꯅꯤ, ꯃꯥꯒꯤ ꯋꯥꯈꯜꯂꯣꯟ ꯂꯩꯅꯔꯝꯂꯕꯁꯨ ꯏꯁꯨ ꯑꯁꯤꯒꯤꯗꯃꯛꯇꯗꯤ ꯄꯨꯟꯒꯗꯕꯅꯤ꯫ ꯍꯧꯖꯤꯛ ꯊꯣꯛꯂꯤꯕ ꯂꯥꯟ ꯑꯁꯤꯗꯤ ꯄꯨꯜꯂꯒ ꯊꯦꯡꯅꯒꯗꯕꯅꯤ, ꯂꯥꯟ ꯃꯥꯏ ꯄꯥꯛꯅꯕ ꯊꯦꯡꯅꯔꯒ ꯃꯥꯏ ꯄꯥꯛꯂꯕ ꯃꯇꯨꯡꯗ ꯃꯥꯒꯤ ꯂꯝꯕꯤꯗ ꯆꯠꯈꯤꯒꯗꯕꯅꯤ, ꯃꯁꯤꯗ ꯅꯨꯡꯁꯤꯕ ꯅꯨꯡꯁꯤꯗꯕ ꯍꯥꯏꯕ ꯊꯤꯗꯅ ꯄꯨꯟꯁꯤꯟꯃꯤꯟꯅꯗꯨꯅ ꯊꯦꯡꯅꯒꯗꯕꯅꯤ꯫ ꯆꯤꯡꯈꯣꯡ ꯆꯤꯡꯌꯥꯗ ꯂꯩꯔꯤꯕꯁꯤꯡꯅ ꯂꯨꯆꯤꯡꯕ ꯑꯃꯒꯤ ꯃꯈꯥꯗ ꯆꯠꯇ꯭ꯔꯕꯅꯤꯅ ꯀꯛꯉꯥꯎꯅꯔꯦ, ꯂꯥꯟꯖꯦꯟꯅꯔꯛꯂꯤꯕꯁꯤꯡꯒꯤ ꯑꯄꯥꯝꯕꯁꯨ ꯈꯪꯕꯒ ꯂꯣꯏꯅꯅ ꯄꯨꯟꯁꯤꯟꯒꯗꯕꯅꯤ ꯍꯥꯏꯈꯤ꯫ ꯀꯣꯀꯣꯃꯤꯒꯤ ꯀꯟꯚꯤꯅꯔ ꯖꯤꯇꯦꯟꯗ꯭ꯔ ꯅꯤꯡꯉꯣꯝꯕꯅ ꯏꯁꯨ ꯑꯃꯗꯒꯤ ꯂꯤꯡꯂꯛꯄ ꯂꯨꯞ ꯀꯌꯥ ꯑꯃ ꯂꯩꯔꯦ, ꯃꯥꯒꯤ ꯍꯥꯏꯕꯗ ꯂꯥꯛꯅꯕꯅꯤ, ꯄꯨꯟꯗ꯭ꯔꯤꯉꯩꯗ ꯃꯁꯤ ꯃꯈꯩ ꯁꯣꯛꯂꯣꯏꯁꯤ ꯍꯥꯏꯅ ꯈꯟꯅꯕꯁꯨ ꯆꯪꯉꯦ꯫ ꯑꯩꯈꯣꯏꯅ ꯇꯧꯒꯗꯕ ꯊꯕꯛꯁꯤꯡꯗ ꯏꯃꯥꯁꯤꯡꯅ ꯃꯇꯦꯡ ꯄꯥꯡꯕꯤꯌꯨ ꯑꯃꯁꯨꯡ ꯂꯝꯖꯤꯡꯕꯤꯌꯨ꯫ ꯀꯣꯀꯣꯃꯤꯅ ꯆꯪꯁꯤꯟꯖꯔꯛꯂꯤꯕꯁꯤꯡ ꯑꯁꯤ ꯏꯃꯥꯁꯤꯡꯒꯤ ꯃꯇꯦꯡꯅ ꯃꯥꯏ ꯄꯥꯛꯄ ꯉꯝꯖꯕꯅꯤ, ꯄꯨꯟꯁꯤꯟꯅꯗ꯭ꯔꯤꯉꯩꯗ ꯀꯔꯝꯕ ꯃꯑꯣꯡꯗ ꯆꯠꯃꯤꯟꯅꯒꯗꯒꯦ ꯍꯥꯏꯕꯗꯨꯁꯨ ꯍꯥꯟꯅ ꯈꯪꯃꯤꯟꯅꯁꯤ꯫ ꯍꯧꯖꯤꯛꯇꯤ ꯁꯦꯟꯇꯤꯃꯦꯟꯗ ꯆꯠꯄ ꯃꯔꯝꯅ ꯃꯤꯄꯨꯝ ꯈꯨꯗꯤꯡꯃꯛ ꯄꯦꯟꯗꯕ ꯉꯥꯛꯇꯅꯦ꯫ ꯀꯣꯀꯣꯃꯤꯒꯤ ꯃꯤꯗꯤꯌꯥ ꯀꯣꯑꯣꯔꯗꯤꯅꯦꯇꯔ ꯊꯣꯛꯆꯣꯝ ꯁꯣꯃꯣꯔꯦꯟꯗ꯭ꯔꯣꯅ ꯍꯥꯏ, ꯀꯣꯀꯣꯃꯤꯅ ꯑꯄꯨꯟꯕꯗ ꯊꯨꯒꯥꯏꯅꯕ ꯍꯣꯠꯅꯗꯦ, ꯄꯨꯟꯅꯅꯕ ꯍꯣꯠꯅꯗꯨꯅ ꯂꯥꯛꯄꯅꯦ,
Thawai Mirelna khongjang changsinbada Kokomina punsindu thaudang lauminaduna lakpanei. Aikhoisu haidokpa yaba yadaba mayoknarak Haujik leiriba Manipurgi leingak asidi hingna sidaba leingakne. Manipurgi imasinggi top-topa mathauna leire. Imasing yaudana maipakpa ngamloi. Adubu lande aikhoina maipakane.